ꯏꯕꯨꯡꯉꯣꯒꯁꯦ ꯊꯕꯛ ꯌꯥꯝ ꯐꯕꯅ ꯂꯣꯏꯔꯦ꯫ ꯉꯁꯥꯏꯒꯤ ꯇꯦꯛꯁꯤꯗꯩ ꯄꯣꯔꯛꯄ ꯈꯦꯆꯤꯁꯤꯡꯗꯣ ꯖꯦꯟꯅꯕꯩꯗꯃꯛꯀꯤ ꯈꯥꯏꯗꯣꯛꯄꯅꯤ ꯍꯥꯏꯕ꯫ ꯁꯨꯃꯥꯏꯅ ꯇꯧꯔꯗꯅ ꯈꯦꯆꯤ ꯃꯁꯛ ꯐꯖꯩ, ꯍꯥꯎꯗꯧꯔꯝꯃꯅꯤ꯫ ꯃꯍꯥꯄ꯭ꯔꯁꯥꯗꯤ ꯀꯃꯥꯏ ꯍꯥꯎꯔꯝꯕꯔꯣ? ꯔꯥꯅꯨ ꯐꯦꯇꯦꯕꯤ ꯍꯥꯎꯕꯔꯣ? ꯃꯧꯔꯤ, ꯀꯩꯗꯧꯒꯦ? ꯁꯤꯒꯤ ꯁ꯭ꯄ꯭ꯔꯥꯏꯠꯁꯤꯒꯤ ꯃꯥ ꯁ꯭ꯄꯣꯟꯁꯔ ꯀꯅꯥꯅꯣ ꯁꯦ? আম্বরখানা মণিপুরীপাড়া, আম্বরখানা মণিপুরীপাড়া সার্বজনীন পূজা কমিটি। ꯃꯌꯥꯝ ꯀꯣꯃꯦꯟꯇ ꯍꯥꯏꯕꯤꯔꯛꯑꯣ, ꯑꯩꯈꯣꯏ ꯐꯖꯔꯕ ꯍꯥꯏꯅ꯫ ꯑꯗꯨꯒ ꯃꯌꯥꯝꯅ ꯑꯩꯒ ꯔꯨꯝꯀꯤꯒ ꯑꯁꯨꯃꯥꯏꯅ ꯂꯥꯏꯚ ꯌꯦꯡꯅꯤꯡꯉꯗꯤ ꯀꯣꯃꯦꯟꯇ ꯍꯥꯏꯕꯤꯔꯛꯎ꯫ ꯄꯨꯖꯥ ꯃꯇꯝꯗ ꯑꯩꯅ ꯂꯩꯔꯤ ꯃꯇꯝꯗ ꯑꯩꯈꯣꯏ ꯁꯣꯏꯗꯅ ꯂꯥꯏꯚꯇ ꯂꯥꯛꯀꯅꯤ꯫ এমন সাজের কীর্তি। আমরা সবাইকে ধন্যবাদ। অষ্টমী দিনের সাংস্কৃতিক অনুষ্ঠানে যারা যারা ꯉꯁꯤ ꯗꯨꯔꯒꯥ ꯄꯨꯖꯥꯒꯤ ꯃꯥꯄꯟꯅꯤ ꯁꯨꯕ ꯅꯨꯃꯤꯠꯇ ꯃꯍꯥꯚꯣꯒ ꯄ꯭ꯔꯁꯥꯗ ꯄꯤꯖꯕꯒꯤ ꯑꯁꯤꯗ ꯆꯥꯛꯈꯨꯝꯗ ꯂꯩꯔꯦ ꯍꯥꯏꯕ꯫ ꯑꯁꯤꯅ ꯑꯥꯂꯨ ꯚꯖꯥ ꯇꯧꯕꯒꯤ ꯑꯥꯂꯨ ꯀꯛꯅ ꯂꯩꯔꯦ꯫ ꯑꯗꯨꯅ ꯑꯁꯤꯗꯅ ꯉꯧꯊꯣꯡꯅꯤ ꯍꯥꯏꯕ꯫ ꯉꯧꯊꯣꯡ ꯍꯥꯏꯔꯗꯤ ꯑꯩꯈꯣꯏꯒꯤ ꯁꯣꯕꯖꯤ ꯊꯣꯡꯕꯅꯤ꯫ ꯑꯁꯤ ꯃꯍꯤ ꯂꯥꯡꯉꯗꯅ ꯊꯣꯡꯅ ꯂꯩꯔꯦ꯫ ꯑꯁꯤꯗ ꯗꯦꯛꯆꯤ ꯑꯆꯧꯕ ꯂꯩꯔꯦ꯫ ꯑꯗꯩ ꯑꯁꯤꯁꯤꯅ ꯑꯩꯈꯣꯏꯒꯤ ꯄꯥꯌꯦꯁ ꯊꯣꯡꯕ, ꯈꯤꯔ ꯊꯣꯡꯕꯅꯤ ꯁꯤꯁꯤꯅ꯫ ꯈꯤꯔ ꯀꯣꯏ ꯀꯦꯖꯤ? কয় কেজি এটা? ক্ষীর কয় কেজি রান্না করছেন? কয় কেজি? হয়। 6 কেজি। ও, ꯁꯤꯅ 6 ꯀꯦꯖꯤ ꯊꯣꯡꯒꯅꯤ꯫ আর খিচুড়ি হয় নাই না? ꯑꯣ꯫ ꯑꯗ ꯑꯁꯤꯁꯤꯗ ꯍꯧꯖꯤꯛ ꯈꯦꯆꯤ ꯊꯣꯡꯒꯠꯂꯤ꯫ ꯑꯗꯩ ꯗꯦꯛꯆꯤ ꯑꯃ, ꯑꯁꯤꯒꯤ ꯗꯦꯛꯆꯤ ꯑꯃ ꯁꯤꯃ ꯊꯣꯡꯅ ꯂꯣꯏꯔꯦ꯫ ꯑꯗꯩ ꯗꯦꯛꯆꯤ ꯑꯃ ꯊꯣꯡꯒꯗꯕ ꯂꯩꯔꯤ꯫ ꯑꯗꯨꯒꯤꯗꯨꯅ ꯑꯁꯤꯗ ꯑꯩꯈꯣꯏꯒꯤ ꯆꯦꯡ ꯂꯩꯔꯦ꯫ ꯆꯦꯡ ꯆꯥꯝꯃꯗꯅ ꯊꯝꯅ ꯂꯩꯔꯦ꯫ দাদা, একটু একটু খুলেন না, একটু দেখেন। ওই তো না নেই। ও আচ্ছা আচ্ছা, বাপরে। ইনো কয় কেজি আছে? 25 কেজি, 50 কেজি তাইলে। না, 25 কেজি চাল, ডাল হলো 7 কেজি। ও, তাইলে টোটাল কয় কেজি খিচুড়ি? 25 আর 27 কেজি নি? ꯑꯣ꯫ ꯑꯗꯨꯗꯤ 27 ꯀꯦꯖꯤ ꯑꯩꯈꯣꯏꯒꯤ ꯈꯦꯆꯤ ꯊꯣꯡꯗꯣꯔꯤꯃꯤ꯫ ꯁꯣ, ꯁꯤꯅꯤ ꯃꯌꯥꯝ ꯑꯩꯈꯣꯏꯒꯤ ꯄꯨꯖꯥꯒꯤ ꯆꯥꯛ ꯍꯤꯟꯖꯥꯡ꯫ ꯑꯗꯨ ꯍꯣꯔꯦꯟ ꯃꯌꯥꯝꯗ ꯆꯥꯛ ꯆꯥꯕ ꯌꯦꯜꯂꯛꯄ ꯃꯇꯝꯗ ꯃꯌꯥꯝꯗ ꯌꯦꯡꯍꯜꯂꯒꯦ꯫ ꯑꯩꯈꯣꯏ ꯂꯩꯀꯥꯏ ꯗꯥ ꯂꯤꯇꯣꯟꯒ ꯗꯥ ꯗꯤꯄꯣꯟꯒꯁꯦ ꯊꯕꯛ ꯌꯥꯝ ꯐꯕꯅ ꯂꯣꯏꯔꯦ꯫ ꯉꯁꯥꯏꯒꯤ ꯗꯦꯛꯆꯤꯗꯩ ꯄꯣꯔꯛꯄ ꯈꯦꯆꯤꯁꯤꯡꯗꯣ ꯌꯦꯟꯅꯕꯩꯗꯃꯛꯀꯤ ꯈꯥꯏꯗꯣꯛꯄꯅꯤ ꯍꯥꯏꯕ꯫ ꯁꯨꯃꯥꯏꯅ ꯇꯧꯔꯗꯅ ꯈꯦꯆꯤ ꯃꯁꯛ ꯐꯖꯩ, ꯍꯥꯎꯗꯧꯔꯕꯅꯦ꯫ ꯑꯗꯨꯒ ꯃꯌꯥꯝ, ꯑꯁꯤꯁꯤꯅ ꯑꯩꯈꯣꯏꯒꯤ ꯃꯥꯟꯗꯣꯞꯀꯤ ꯂꯥꯏꯒꯤ ꯚꯨꯛ ꯀꯥꯊꯤ ꯀꯠꯄꯅꯤ ꯍꯥꯏꯕ꯫ ꯑꯗꯩ ꯉꯧꯊꯣꯡꯁꯨ ꯂꯥꯛꯑꯦ, ꯁꯣꯕꯖꯤ ꯊꯣꯡꯕ ꯂꯥꯛꯑꯦ꯫ ꯃꯌꯥꯝ ꯑꯩꯈꯣꯏꯒꯤ ꯁꯤꯗ ꯊꯤꯟꯕꯅꯦ ꯍꯥꯏꯕ꯫ ꯑꯩꯈꯣꯏꯒꯤ ꯗꯣꯝꯆꯥ ꯑꯇꯣꯝꯕꯤꯗꯣ, ꯗꯣꯝꯆꯥ ꯂꯈꯤꯃꯣꯅꯤ ꯀꯧꯔꯤ, ꯃꯥꯁꯦ ꯑꯩꯈꯣꯏꯒꯤ ꯃꯥꯒꯤ ꯗꯦꯠ ꯑꯦꯅꯤꯚꯔꯁꯔꯤ ꯇꯥꯔꯦ ꯍꯥꯏꯕ, ꯑꯗꯨꯒꯤ ꯁꯤꯗ ꯊꯤꯟꯕꯅꯤ꯫ ꯍꯧꯖꯤꯛ ꯌꯨꯝꯗ ꯄꯨꯔ ꯂꯥꯛꯑꯦ ꯑꯩꯅ꯫ ꯑꯁꯤꯅ ꯃꯍꯥꯄ꯭ꯔꯁꯥꯗ ꯆꯥꯕꯒꯤ 2 ꯅꯝꯕꯔ ꯈꯦꯞꯅꯤ ꯍꯥꯏꯕ, ꯈꯦꯞ ꯑꯅꯤꯅꯤ ꯍꯧꯖꯤꯛ ꯄꯤꯖꯔꯤꯁꯦ꯫ ꯁꯤꯗ ꯂꯥꯛꯏꯕ ꯃꯩꯇꯩꯅꯦ, ꯑꯗꯩ ꯀꯣꯟꯅ ꯂꯤꯛꯁꯤꯕꯅꯦ, ꯃꯌꯥꯝ ꯄꯨꯝꯅꯃꯛ ꯌꯥꯎꯔꯤ꯫ ꯁꯤꯗꯅ ꯂꯩꯔꯦ ꯚꯥꯟꯗꯥꯔ꯫ ꯄꯝꯃꯣ, ꯆꯥꯛ ꯆꯥꯕ ꯌꯥꯔꯣꯏ ꯑꯉꯥꯡꯁꯦ ꯄꯝꯅ꯫ ꯑꯣꯏ, ꯅꯤꯁꯤ ꯔꯨꯝꯀꯤꯗ ꯄꯤꯈꯔꯣ꯫ ꯌꯦꯡꯒꯦ, ꯔꯨꯝꯀꯤ ꯌꯦꯡꯉꯣ, ꯌꯦꯡꯒꯦ꯫ ꯃꯤ ꯃꯥꯟꯊꯧꯔ ꯅ ꯗꯣꯝꯆꯥꯔꯣ ꯅꯪꯁꯦ? ꯗꯣꯝꯆꯥ? ꯁꯤꯅ ꯑꯩꯈꯣꯏꯒꯤ ꯂꯦꯡꯒꯥ ꯅꯤꯁꯤꯒꯤ ꯃꯆꯥꯅꯨꯄꯥ꯫ ꯆꯪꯒꯦ, ꯆꯪꯒꯦ, ꯁꯤꯗ ꯆꯪꯉꯣ꯫ ꯑꯦ, ꯆꯪꯉꯦꯅꯦ꯫ ꯔꯨꯝꯀꯤꯅ ꯃꯗꯣꯝꯆꯥ꯫ ꯅꯦ ꯕꯖꯥꯔꯒꯤ ꯄꯥꯈꯪ꯫ ꯅꯦ ꯕꯖꯥꯔꯒꯤ ꯄꯥꯈꯪ꯫ ꯑꯉꯥꯡꯁꯦ ꯃꯨꯟꯅ ꯌꯦꯡꯉꯤ ꯌꯦꯡꯉꯣ꯫ ꯑꯩꯅ ꯀꯗꯥꯏꯗ ꯐꯝꯃꯤꯅꯣ? ꯎꯗ꯭ꯔꯦ꯫ ꯀꯣꯟꯅ ꯐꯝꯃꯤꯅꯣ? ꯑꯗꯨꯗꯣ꯫ ꯑꯩꯈꯣꯏ ꯂꯩꯀꯥꯏ ꯅꯨꯄꯥ ꯃꯆꯥ, ꯃꯤꯇꯩ ꯃꯆꯥꯅꯦ, ꯑꯗꯩ ꯀꯣꯟꯅ ꯃꯌꯥꯡ ꯃꯆꯥ, ꯂꯤꯛꯁꯤꯕ ꯃꯆꯥ ꯃꯌꯥꯝ ꯄꯨꯝꯅꯃꯛ ꯆꯪꯉꯒ ꯁꯦꯕꯥ ꯇꯧꯔꯤ ꯉꯥꯛꯇꯅꯤ꯫ ꯅꯨꯄꯤꯁꯦ ꯁꯤꯇꯤ, ꯅꯨꯄꯤꯁꯦ ꯅꯨꯄꯥꯁꯦ ꯀꯧꯅꯦ ꯏꯁꯤꯡꯁꯦ꯫ ꯗꯥꯂꯤꯆꯨ ꯃꯌꯥꯝ ꯃꯌꯥꯝ ꯍꯥꯞꯄꯝꯃꯣ꯫ ꯑꯦ, ꯈꯔꯒ ꯈꯔꯒ꯫ ꯌꯦꯡꯉꯨꯅꯦ, ꯃꯥ ꯑꯃꯃꯝ ꯇꯧꯅ ꯍꯥꯞꯅ ꯂꯩꯁꯦ꯫ ꯍꯥꯞꯄꯣ, ꯑꯦ꯫ ꯑꯩ, ꯅꯤꯡꯗꯔꯥ? ꯑꯩꯈꯣꯏ ꯔꯤꯃꯣꯠꯅ ꯍꯥꯞꯆꯔꯛꯑꯣ꯫ ꯔꯤꯃꯣꯠ, ꯆꯣꯔ ꯀꯩꯁꯨ ꯈꯔ ꯍꯥꯞꯄꯤꯔꯣ꯫ ꯍꯣꯏ꯫ ꯑꯣꯖꯥ ꯆꯥꯛ ꯂꯥꯝꯕꯅ ꯂꯣꯏꯔꯦ꯫ ꯀꯥꯔꯣꯏ꯫ ꯑꯩꯈꯣꯏ ꯂꯩꯀꯥꯏ ꯅꯨꯄꯥ ꯃꯆꯥ, ꯄꯥꯈꯪ ꯃꯆꯥ ꯃꯌꯥꯝꯁꯦ ꯚꯥꯞ ꯇꯥꯕꯅꯦ꯫ ꯃꯣꯏꯅ ꯑꯩꯈꯣꯏꯒꯤ ꯉꯁꯤ ꯃꯊꯦꯜꯁꯦ ꯈꯦꯆꯤꯒ ꯎꯇꯤꯒ ꯑꯂꯨ ꯚꯖꯥꯒ꯫ ꯉꯁꯤꯁꯨ ꯁꯦꯝ ꯑꯂꯨ ꯚꯖꯥ, ꯑꯂꯨ ꯚꯖꯥ, ꯕꯖꯥꯔ ꯃꯇꯝ ꯌꯧꯔꯣ ꯍꯥꯏꯅ ꯂꯥꯎꯕ ꯂꯥꯛꯑꯦ꯫ ꯍꯣꯔꯦꯟ ꯚꯖꯥ ꯐꯪꯗ꯭ꯔꯕꯗ ꯂꯤꯇꯣꯟꯁꯤꯗꯤ ꯃꯦꯠꯈꯥꯏꯗꯧꯔꯤꯕ꯫ ꯄꯨꯝꯅꯃꯛ ꯄꯨꯝꯅꯃꯛ ꯍꯥꯏꯕꯤꯔꯛꯑꯣ ꯁꯨꯃꯥꯏꯅ꯫ ꯀꯀꯥ, ꯍꯤꯟꯖꯥꯡ ꯈꯔ ꯍꯥꯞꯄꯝꯃꯣ, ꯍꯤꯟꯖꯥꯡ ꯋꯥꯠꯀꯅꯤ꯫ ꯍꯤꯟꯖꯥꯡꯁꯤꯅ ꯑꯃ ꯍꯥꯎꯔꯤꯕ ꯍꯥꯏꯇꯥꯔꯦ꯫ ꯆꯥꯛ ꯍꯤꯟꯖꯥꯡꯁꯦ ꯍꯥꯎꯕꯅ꯫ ꯑꯩꯈꯣꯏ ꯂꯩꯀꯥꯏꯒꯤ ꯁꯦꯕꯥꯔꯤ ꯃꯌꯥꯝ ꯆꯥꯛ ꯆꯥꯔꯤ꯫ ꯆꯦꯆꯦ, ꯃꯍꯥꯄ꯭ꯔꯁꯥꯗꯤ ꯀꯃꯥꯏ ꯍꯥꯎꯔꯝꯕꯔꯣ? ꯔꯥꯅꯨ ꯐꯦꯇꯦꯕꯤ ꯍꯥꯎꯕꯔꯣ? ꯃꯧꯔꯤ, ꯀꯩꯗꯧꯒꯦ? ꯅꯪ ꯇꯣꯏꯗꯣ ꯑꯝꯇ ꯕꯤꯔꯤ ꯕꯤꯔꯤ ꯑꯝꯇ ꯇꯣꯠꯂꯨꯗꯅ꯫ ꯌꯥꯔꯣꯏ, ꯐꯖꯅ ꯇꯣꯠꯄ ꯇꯥꯏ꯫ ꯌꯥꯝ ꯍꯥꯄꯛꯀꯅꯨ꯫ ꯈꯔ ꯈꯛ ꯍꯥꯞꯄꯣ꯫ ꯑꯣꯏ, ꯁꯤꯗ ꯍꯥꯞꯄꯣ꯫ ꯑꯩꯈꯣꯏ ꯈꯦꯆꯤ ꯂꯣꯏꯔꯗꯅ ꯍꯧꯖꯤꯛ ꯁꯤꯅ ꯆꯣꯞꯅꯤ, ꯁꯤꯅ ꯈꯤꯔꯅꯤ꯫ ꯄ꯭ꯔꯤꯟꯁꯅ ꯆꯦꯜꯂꯤ꯫ ꯈꯤꯔꯁꯦ ꯉꯁꯥꯏ ꯃꯅꯝ ꯅꯨꯡꯁꯤ, ꯍꯥꯎꯅꯤ ꯍꯥꯏꯅ ꯈꯜꯂꯦ꯫ ꯍꯥꯎꯕ꯭ꯔꯥ? ꯁꯤ ꯀꯩꯅꯣ, ꯁꯤ ꯈꯥꯃꯦꯟ ꯑꯁꯤꯟꯕꯒ ꯀꯩꯅꯣꯒꯅ, ꯕꯣꯔꯣꯏꯒꯅ꯫ ꯃꯌꯥꯝ ꯇꯧꯕ ꯃꯩꯇꯩ ꯑꯣꯏꯕ ꯁꯤꯁꯨ ꯃꯩꯇꯩ ꯑꯣꯏꯔꯝꯒꯅꯤ꯫ ꯍꯥꯎꯔꯦ, ꯍꯥꯎꯔꯦ, ꯍꯥꯎꯔꯦ꯫ ꯉꯁꯤꯒꯤ ꯃꯍꯥꯄ꯭ꯔꯁꯥꯗ ꯍꯥꯎꯕꯅ ꯂꯣꯏꯔꯦ꯫ ꯑꯗꯨꯛꯀꯤ ꯍꯥꯎꯔꯕ ꯉꯁꯤ ꯃꯍꯥꯄ꯭ꯔꯁꯥꯗ꯫ ꯁꯤꯒꯤ ꯁ꯭ꯄ꯭ꯔꯥꯏꯠꯁꯤꯒꯤ ꯃꯥ ꯁ꯭ꯄꯣꯟꯁꯔ ꯀꯅꯥꯅꯣ ꯁꯦ? আম্বরখানা মণিপুরীপাড়া, আম্বরখানা মণিপুরীপাড়া সার্বজনীন পূজা কমিটি। ꯑꯩ ꯖꯤꯁꯨ ꯌꯦꯡꯒꯦ꯫ ꯅꯪ ꯉꯔꯥꯡꯅꯦ ꯄꯩꯁꯥ ꯐꯪꯕꯗꯣ, ꯑꯗꯨ ꯄꯩꯁꯥꯗꯣ ꯑꯩꯈꯣꯏꯗ ꯈꯔ ꯄꯤꯔꯛꯀꯗꯔꯥ? ꯀꯩꯒꯤ? ꯀꯔꯤ? ꯃꯥ ꯉꯔꯥꯡ ꯀꯌꯥꯝ ꯌꯥꯝ ꯄꯩꯁꯥ ꯐꯪꯉꯤ, ꯄꯨꯡ ꯌꯩꯔꯗꯅ꯫ ꯔꯣꯍꯟ, ꯍꯥꯏ ꯇꯧꯔꯣ꯫ ꯑꯩ ꯁꯤꯗ ꯍꯥꯏ ꯇꯧ꯫ ꯍꯥꯏ ꯃꯌꯥꯝ꯫ ꯉꯁꯤꯁꯦ ꯗꯨꯔꯒꯥ ꯄꯨꯖꯥꯒꯤ, ꯕꯦꯡꯒꯥꯂꯤꯅ ꯅꯣꯕꯣꯃꯤ ꯅꯨꯃꯤꯠ ꯍꯥꯏꯔꯦ, ꯑꯗꯨꯒ ꯃꯤꯇꯩꯔꯣꯟꯅ ꯃꯥꯄꯟꯅꯤ, ꯃꯥꯄꯟꯅꯤ ꯅꯨꯃꯤꯠꯅꯤ꯫ ꯁꯣ, ꯑꯩꯈꯣꯏꯁꯦ ꯑꯌꯨꯛ ꯉꯟꯇꯥ ꯍꯧꯒꯠꯂꯦ, ꯑꯗꯨꯒ ꯉꯁꯤꯒꯤꯗꯤ ꯑꯩꯈꯣꯏꯒꯤ ꯂꯣꯒꯅꯣ ꯍꯥꯟꯅ ꯍꯥꯏꯔꯦ ꯍꯥꯏꯕ꯫ ꯃꯇꯝꯁꯦ ꯄꯨꯡ 1 ꯐꯥꯎ ꯑꯣꯏꯕꯅꯤꯅ, ꯑꯗꯨꯅꯅꯦ ꯑꯩꯈꯣꯏ ꯑꯣꯟꯖꯨꯂꯤ ꯑꯗꯨꯝ ꯉꯟꯇꯥꯅ ꯍꯧꯒꯠꯂꯦ꯫ ꯍꯧꯒꯠꯂꯒ ꯏꯔꯨ ꯃꯥꯏꯊꯊꯣꯛꯑꯒ ꯔꯦꯗꯤ ꯑꯣꯏꯔꯒ ꯑꯗꯩ ꯑꯣꯟꯖꯨꯂꯤ ꯄꯤꯔꯦ꯫ ꯑꯣꯟꯖꯨꯂꯤ ꯄꯤꯕꯩ ꯃꯈꯥꯗ ꯑꯩꯈꯣꯏꯒꯤ ꯖꯒ ꯍꯧꯔꯤ, ꯖꯒ ꯍꯧꯕꯩ ꯃꯈꯥ ꯆꯥꯛ ꯆꯥꯅ ꯂꯣꯏꯅ ꯈꯣꯠꯅ ꯍꯧꯖꯤꯛꯇ ꯑꯩꯈꯣꯏ ꯑꯅꯤ ꯐꯝꯃꯤ꯫ ꯁꯣ, ꯑꯗꯨꯒꯗꯤ ꯑꯩꯈꯣꯏꯁꯦ ꯃꯦꯆꯤꯡ ꯇꯧꯔꯔꯣꯏ ꯈꯜꯂꯒ ꯅꯨꯡꯉꯥꯏꯇꯅ ꯃꯦꯆꯤꯡ ꯇꯧꯔꯦ꯫ ꯄꯤꯡ ꯄꯤꯡ ꯁꯦꯠꯂꯦ꯫ ꯍꯧꯖꯤꯛꯁꯦ ꯃꯌꯥꯝ ꯀꯣꯃꯦꯟꯇ ꯍꯥꯏꯕꯤꯔꯣ ꯑꯩꯈꯣꯏ ꯐꯖꯔꯕ ꯍꯥꯏꯅ꯫ ꯑꯩꯈꯣꯏ ꯃꯦꯆꯤꯡ꯫ ꯑꯗꯨꯒ ꯃꯌꯥꯝꯅ ꯑꯩꯒ ꯔꯨꯝꯀꯤꯒ ꯑꯁꯨꯃꯥꯏꯅ ꯂꯥꯏꯐ ꯌꯦꯡꯅꯤꯡꯉꯗꯤ ꯀꯣꯃꯦꯟꯇ ꯍꯥꯏꯕꯤꯔꯛꯎ꯫ ꯄꯨꯖꯥ ꯃꯇꯝꯗ ꯑꯩꯅ ꯂꯩꯔꯤ ꯃꯇꯝꯗ ꯑꯩꯈꯣꯏ ꯁꯣꯏꯗꯅ ꯂꯥꯏꯐꯇ ꯂꯥꯛꯀꯅꯤ꯫ ꯁꯣ, ꯑꯗꯨꯒꯗꯤ ꯃꯌꯥꯝ ꯍꯧꯖꯤꯛꯁꯦ ꯉꯥꯏꯍꯥꯛ ꯑꯁꯨꯝ ꯄꯦꯟꯗꯜ ꯃꯃꯥꯡꯗ ꯂꯩꯔꯒ ꯌꯨꯝꯗ ꯍꯜꯂꯅꯤ꯫ ꯍꯜꯂꯒ ꯀꯣꯟꯅ ꯑꯗꯩ ꯁꯟꯙꯥ ꯃꯇꯝꯗ ꯍꯧꯔꯛꯀꯅꯤ꯫ ꯁꯣ, ꯁꯟꯙꯥꯗꯗꯤ ꯌꯥꯝꯅ ꯅꯨꯡꯉꯥꯏꯗꯣꯏꯁꯦ꯫ ꯁꯣ, ꯁꯟꯙꯥꯒꯤꯗꯃꯛꯀꯤ ꯑꯇꯣꯞꯄ ꯕ꯭ꯂꯣꯒ ꯑꯃ ꯁꯦꯝꯒꯅꯤ꯫ ꯁꯣ, ꯑꯌꯨꯛꯀꯤ ꯕ꯭ꯂꯣꯒꯇꯤ ꯑꯁꯤꯗ ꯑꯣꯏꯅ ꯂꯣꯏꯁꯤꯜꯂꯒꯦ ꯃꯌꯥꯝ꯫ ꯕꯥꯏ ꯕꯥꯏ꯫